ꯀꯦꯀꯨ꯫ ꯌꯨꯉꯥꯎꯕ ꯑꯣꯏꯔꯨꯕꯒꯤ ꯇꯔꯪ ꯃꯥꯂꯪ ꯇꯥꯏꯕꯪꯄꯥꯜꯗ ꯂꯩꯔꯨꯔꯕꯁꯨ ꯈꯔ ꯃꯈꯩꯗꯤ ꯈꯪꯂꯤꯕꯅꯤꯗꯣ꯫ ꯈꯨꯃꯟ ꯃꯌꯨꯝ ꯁꯪꯒꯥꯏ ꯌꯧꯕ ꯉꯝꯈꯤꯗꯦ ꯊꯦꯝꯕꯗꯣ꯫ ꯃꯥꯕꯨ ꯍꯜꯂꯛꯄ ꯉꯥꯏꯍꯧꯕꯤ ꯃꯃꯥ ꯑꯁꯣꯟꯕꯤ ꯃꯅꯥꯛ ꯌꯧꯉꯝꯈꯤꯗ꯭ꯔꯦ꯫ ꯂꯃꯈꯥꯡꯗ ꯆꯨꯔꯥꯟ ꯊꯥꯕꯅ ꯐꯥꯈ꯭ꯔꯦ꯫ ꯁꯣꯏꯔꯣꯏ, ꯂꯃꯈꯥꯡꯗ ꯃꯔꯝ ꯆꯥꯗ ꯊꯋꯥꯏ ꯃꯥꯡ ꯉꯥꯕꯨꯡ ꯈꯥꯎ ꯌꯧꯍꯟꯈꯤꯕ꯫ ꯇꯧꯒꯦꯗ ꯉꯝꯂꯤꯕ ꯅꯤꯡꯊꯦꯝꯒ ꯂꯝꯕꯥ ꯄꯥꯅꯕꯗ ꯋꯥꯒꯅꯤꯗꯣ ꯈꯨꯃꯟ ꯊꯦꯝꯕ ꯅꯪꯕꯣ꯫ ꯐꯤꯃꯨ ꯂꯥꯟꯃꯤꯅ ꯃꯥꯕꯨ ꯐꯥꯈ꯭ꯔꯦ꯫ ꯃꯇꯥꯎ ꯄꯥꯔꯤ ꯂꯨꯍꯣꯡꯕꯒꯤ ꯑꯍꯤꯡ ꯂꯃꯈꯥꯡꯗ꯫ ꯃꯥꯒꯤ ꯌꯥꯡꯒꯣꯏꯅ ꯀꯗꯣꯝꯗ ꯒ꯭ꯌꯥꯟ ꯃꯦꯟ ꯏꯇꯥ ꯇꯥꯍꯧꯗꯦ꯫ ꯅꯨꯄꯥ ꯊꯧꯅꯥꯗꯤ ꯋꯥꯠꯄ ꯅꯠꯇꯦꯗꯣ꯫ ꯑꯗꯨꯕꯨ ꯃꯌꯥꯏ ꯀꯥꯔꯕ ꯌꯨꯅ ꯃꯁꯥ ꯁꯣꯟꯊꯍꯜꯂꯤ꯫ ꯃꯈꯣꯡ ꯐꯥꯎꯕ ꯐꯖꯅ ꯊꯥꯡ ꯆꯠꯄ ꯃꯉꯝꯗ꯭ꯔꯕ ꯊꯦꯝꯕꯅ ꯀꯔꯝ ꯌꯦꯛꯅꯕ ꯂꯝꯕꯥꯅꯒꯅꯤꯗꯣ? ꯒ꯭ꯌꯥꯟ ꯈꯪꯇꯥ ꯇꯥꯏ꯫ ꯕꯣꯔꯥꯗ ꯅꯝꯁꯤꯟꯗꯨꯅ ꯃꯥꯕꯨ ꯐꯥꯏ꯫ ꯆꯨꯝꯅ ꯐꯥꯕ ꯅꯠꯇꯦ꯫ ꯑꯗꯨꯕꯨ ꯏꯊꯥ ꯍꯦꯛ ꯊꯥꯖꯔꯨꯗꯅ ꯂꯩꯅꯨꯡꯁꯪ, ꯀꯩꯁꯨꯝꯁꯪ, ꯎꯃꯪ ꯋꯥꯃꯪ ꯇꯤꯟ ꯀꯥꯡꯂꯛꯇ ꯃꯥꯕꯨ ꯊꯝꯂꯗꯦ꯫ ꯐꯖꯕ ꯀꯥ, ꯅꯨꯡꯁꯤꯕ ꯍꯩꯅꯝ ꯂꯩꯅꯝꯂꯛꯇ ꯊꯝꯂꯤꯕ꯫ ꯉꯛꯄꯅꯤ ꯅꯤꯡꯊꯦꯝꯒꯤ ꯊꯧꯔꯥꯡꯁꯨ꯫ ꯊꯦꯝꯕꯕꯨ ꯊꯦꯝꯒꯦ ꯅꯧꯒꯦ ꯈꯜꯂꯤꯕꯣꯏꯗꯣ꯫ ꯑꯍꯤꯡ ꯃꯤꯀꯞ ꯊꯣꯛꯂꯛꯄꯗ ꯎꯏ, ꯌꯨꯝꯊꯛꯇꯒꯤ ꯃꯩ ꯆꯔꯣꯡ ꯂꯣꯡꯕꯤ ꯌꯥꯟꯊꯔꯛꯂꯤꯕ꯫ ꯃꯥꯒꯤ ꯀꯣꯛꯇꯣꯜ ꯊꯛꯇꯅꯤ ꯂꯤꯛꯂꯤ ꯆꯤꯝꯅꯤ ꯃꯅꯨꯡꯗ ꯈꯣꯏꯔꯨ ꯊꯥꯎꯃꯩ ꯃꯌꯥꯝꯗꯨ ꯏꯔꯪ ꯂꯪ ꯀꯌꯥ ꯐꯖꯩ꯫ ꯐꯛꯂꯥꯡ ꯊꯥꯎꯃꯩꯅ ꯅꯥꯛ ꯑꯣꯏ ꯇꯨꯡ ꯃꯥꯡ ꯀꯖꯥꯎ ꯑꯗꯨ ꯄꯨꯡꯉꯥꯟꯅꯤꯗꯣ꯫ ꯅꯨꯡꯉꯥꯏꯅ ꯁꯩꯖꯥ ꯊꯛꯇ ꯊꯦꯝꯕ ꯌꯥꯍꯤꯞꯅꯩ꯫ ꯁꯔꯒꯒꯤ ꯂꯩꯀꯣꯜꯒꯨꯝ꯫ ꯑꯌꯨꯛ ꯃꯤꯀꯞ ꯊꯣꯛꯂꯤ꯫ ꯒ꯭ꯌꯥꯟ ꯈꯪꯂꯥꯛ ꯂꯥꯛꯏ꯫ ꯈꯨꯃꯟ ꯁꯪꯒꯥꯏ ꯅꯠꯇꯦ ꯌꯥꯔꯤꯛꯂꯨꯔꯤꯕ꯫ ꯀꯔꯤꯅꯣ ꯑꯁꯨꯛ ꯇꯔꯨ ꯇꯔꯨꯕ ꯃꯐꯝ ꯑꯁꯤꯕꯣ? ꯐꯨꯛ ꯍꯧꯒꯠꯇꯨꯅ ꯊꯣꯡ ꯅꯝꯂꯨꯏ꯫ ꯑꯗꯨꯕꯨ ꯃꯄꯥꯟꯗ ꯋꯥꯏꯈꯨ ꯁꯣꯖꯥꯎ ꯄꯥꯟꯁꯤꯟꯈ꯭ꯔꯕ ꯊꯣꯡ꯫ ꯁꯅꯥ ꯀꯣꯅꯨꯡ ꯃꯅꯨꯡꯗ ꯑꯣꯏꯕ ꯇꯥꯏꯗꯣ ꯊꯦꯝꯕꯅ ꯂꯩꯔꯤꯕ꯫ ꯑꯗꯨꯝ ꯍꯥꯏꯉꯝ ꯇꯧꯉꯝꯗ ꯂꯩꯔꯤ ꯈꯨꯃꯟ ꯊꯦꯝꯕ꯫ ꯍꯧꯖꯤꯛꯐꯥꯎ ꯃꯥꯕꯨ ꯀꯅꯥꯅ ꯀꯔꯤꯒꯤ ꯐꯥꯔꯤꯕ, ꯑꯁꯨꯝ ꯊꯝꯂꯤꯕ? ꯈꯪꯕꯗꯤ ꯈꯪꯗꯦ, ꯑꯗꯨꯕꯨ ꯆꯤꯡꯅꯕꯗꯤ ꯂꯩ꯫ ꯃꯥꯒꯤ ꯅꯨꯃꯤꯠ ꯁꯨꯔꯦ ꯈꯪꯏ꯫ ꯀꯔꯝꯅ ꯄꯥꯎ ꯑꯁꯤ ꯃꯇꯥꯎ ꯄꯥꯔꯤꯗ ꯌꯧꯍꯟꯁꯤꯒꯕ? ꯋꯥꯈꯜꯁꯤꯗ ꯈꯨꯃꯟ ꯊꯦꯝꯕ ꯂꯩꯉꯝꯗ꯭ꯔꯦꯗꯣ꯫ ꯁꯣꯝꯗꯅꯅꯦ, ꯑꯋꯥꯕ ꯂꯩꯔꯤ ꯃꯀꯥꯎꯊꯣꯛ ꯅꯨꯡꯉꯥꯏꯕ ꯄꯔꯦꯡ ꯂꯣꯏꯅꯥꯏꯗꯦ꯫ ꯄꯥꯝꯃꯨꯏꯗ, ꯀꯨꯏꯅ ꯅꯨꯡꯉꯥꯏꯒꯦꯗꯤ ꯃꯐꯪꯂꯔꯣꯏꯗꯣ ꯑꯉꯣꯝ ꯀꯣꯅꯨꯡ ꯑꯁꯦ꯫ ꯈꯨꯔꯥꯏ ꯂꯩꯃꯅ ꯃꯃꯧ ꯑꯍꯨꯝꯒꯤ ꯖꯒꯣꯏ ꯌꯦꯡꯒꯦ ꯍꯥꯏꯗꯨꯅ ꯀꯧꯈꯠꯂꯤ꯫ ꯑꯆꯝꯕ ꯃꯅꯦꯝ ꯊꯧꯒꯜꯅꯤ, ꯑꯇꯩ ꯃꯤꯇꯣꯞ ꯌꯥꯎꯕ ꯅꯠꯇꯦ꯫ ꯏꯃꯨꯡ ꯃꯅꯨꯡ ꯈꯛꯇꯃꯛ, ꯅꯨꯄꯥꯁꯨ ꯌꯥꯎꯍꯟꯕ ꯌꯥꯕꯒ ꯅꯠꯇꯦ꯫ ꯅꯨꯄꯤ ꯊꯧꯔꯝꯅꯤ꯫ ꯑꯁꯨꯝꯅ ꯅꯣꯡꯃ ꯐꯥꯗꯣꯛꯁꯨ ꯅꯨꯄꯤ ꯃꯁꯦꯜ ꯀꯣꯅꯨꯡꯂꯣꯟ ꯀꯥꯎꯊꯣꯛ ꯅꯨꯡꯉꯥꯏꯊꯣꯛꯄ ꯑꯁꯤ ꯆꯠꯅꯕꯤ ꯑꯃꯅꯤ꯫ ꯐꯥꯒꯤ ꯖꯣꯒꯥꯏ ꯃꯔꯛꯇ ꯋꯥꯌꯥꯟ ꯇꯨꯌꯥꯟ ꯀꯥꯇꯨ ꯀꯥꯔꯟ ꯀꯣꯏꯅꯥꯏꯗꯦ꯫ ꯆꯤꯟꯒꯤ ꯄꯥꯎꯅ ꯅꯨꯡꯉꯥꯏꯍꯜꯂꯤ, ꯃꯇꯧꯁꯤꯡꯅ ꯊꯃꯣꯏ ꯍꯛꯆꯥꯡ ꯄꯦꯜꯍꯜꯂꯤ꯫ ꯑꯉꯣꯝ ꯑꯉꯝꯕꯤ ꯃꯈꯩ ꯇꯤꯜꯂꯦ, ꯑꯍꯜ ꯅꯍꯥ ꯃꯤꯇꯣꯞꯇꯤ ꯆꯪꯍꯟꯅꯗꯦ꯫ ꯑꯗꯨꯕꯨ ꯃꯌꯥꯝ ꯃꯔꯛꯇ ꯐꯧꯃꯥꯟ ꯌꯥꯟꯁꯤꯟꯗꯨꯅ ꯃꯣꯏꯔꯥꯡꯊꯦꯝ ꯊꯣꯏꯅꯨ ꯃꯅꯥꯎ ꯊꯣꯏꯅꯥꯎ ꯃꯀꯦ ꯁꯦꯝꯗꯨꯅ ꯂꯩꯔꯤ꯫ ꯃꯥꯁꯨ ꯖꯒꯣꯏ ꯀꯠꯀꯦ ꯈꯜꯂꯤ, ꯃꯅꯦꯝ ꯑꯣꯏꯗꯧꯔꯤꯕꯤ ꯈꯨꯔꯥꯏ ꯂꯩꯃ ꯃꯀꯥꯗ꯫ ꯊꯣꯏꯅꯨ, ꯊꯕꯥ, ꯃꯀꯦ ꯁꯦꯝꯃꯤ꯫ ꯑꯍꯥꯟ ꯑꯀꯣꯟ ꯇꯥꯟꯅꯔꯒꯦꯗꯒꯨꯝ꯫ ꯑꯗꯨꯕꯨ ꯃꯈꯣꯏ ꯑꯅꯤꯅ ꯐꯅ ꯃꯀꯦ ꯁꯦꯝꯂꯕꯁꯨ ꯉꯔꯥꯡ ꯅꯍꯥꯟꯇ ꯂꯨꯍꯣꯡꯖꯕꯤ ꯃꯅꯥꯎ ꯏꯕꯦꯝꯃ ꯄꯥꯔꯤꯒꯤ ꯌꯥꯏ ꯑꯁꯤꯒꯗꯤ ꯂꯝꯕꯥ ꯄꯥꯕ ꯌꯥꯔꯣꯏꯗꯣ꯫ ꯄꯨꯝꯅꯃꯛꯇꯒꯤ ꯍꯦꯟꯕꯤ ꯇꯨꯃꯤꯟ ꯉꯥꯎꯕꯤ ꯃꯅꯥꯎ ꯑꯣꯏꯕꯤ ꯑꯁꯦ ꯃꯕꯨꯛꯅꯤꯡꯗ ꯄꯥꯝꯃꯨꯖꯕꯅ ꯀꯂꯛꯆꯕꯅ ꯑꯃꯨꯛꯇꯣꯏꯕ ꯑꯅꯤꯗꯣ꯫ ꯂꯩꯃ ꯁꯪꯂꯦꯟꯗ ꯃꯌꯥꯝ ꯇꯤꯜꯂꯤ꯫ ꯈꯨꯔꯥꯏ ꯂꯩꯃꯅ ꯃꯌꯥꯝꯒꯤ ꯃꯀꯣꯛ ꯏꯊꯪ ꯊꯪꯅ ꯈꯨꯗꯥ ꯑꯋꯥꯡꯕꯤ ꯊꯛꯇ ꯂꯦꯡꯈꯠꯂꯤ꯫ ꯑꯇꯩ ꯐꯝꯅꯥꯏꯕꯤ ꯑꯉꯣꯝ ꯑꯉꯝꯕꯤꯁꯤꯡꯅ ꯐꯝꯒꯤ ꯃꯇꯨꯡ ꯏꯟꯅ ꯈꯨꯗꯥꯁꯤꯡꯗ ꯄꯔꯦꯡ ꯁꯥꯅ ꯃꯊꯪ ꯃꯊꯪꯅꯤ꯫ ꯊꯣꯏꯅꯨ ꯊꯕꯥ ꯏꯀꯣꯟ ꯀꯣꯟꯕꯒ ꯃꯆꯦꯝ ꯑꯅꯤꯒꯤ ꯇꯨꯡꯏꯟꯖ ꯃꯀꯣꯛ ꯅꯣꯜꯂꯞ ꯐꯤꯔꯨꯞ ꯀꯨꯞ ꯍꯦꯃꯥꯔꯥꯅꯤ ꯃꯍꯩ ꯃꯍꯩ ꯌꯦꯡꯅꯩ꯫ ꯑꯉꯣꯝ ꯂꯥꯏꯕꯛ ꯐꯩ, ꯂꯝ ꯌꯧꯕꯤ ꯃꯃꯧ ꯑꯍꯨꯝꯅꯤ꯫ ꯈꯣꯝꯗꯣꯟꯕꯤ ꯃꯌꯥꯝ ꯃꯥꯡꯗ ꯄꯣꯡꯊꯣꯛ ꯆꯥꯎꯊꯣꯛꯆꯩ꯫ ꯑꯍꯨꯝꯁꯤꯗ ꯅꯠꯇꯦꯗꯣ, ꯑꯃꯒꯁꯨ ꯍꯥꯞꯈꯤꯅꯤ꯫ ꯁꯣꯏꯗ꯭ꯔꯕꯅꯤ, ꯃꯥꯒꯤ ꯑꯄꯥꯝꯕꯅꯤ ꯑꯁꯤꯃꯗꯤ꯫ ꯇꯨꯃꯟ ꯅꯠꯇꯕꯤ, ꯄꯨꯡꯁꯦꯡ ꯁꯦꯡꯕꯤ ꯑꯃꯕꯨ ꯃꯆꯥ ꯄꯥꯔꯤ ꯄꯤꯁꯛꯀꯤꯗꯃꯛꯇ꯫ ꯊꯣꯏꯅꯥꯎꯔꯣꯝꯗ ꯈꯣꯝꯗꯣꯟꯕꯤꯅ ꯃꯔꯧ ꯂꯩꯅ ꯌꯦꯡꯂꯦ꯫ ꯊꯣꯏꯅꯥꯎꯕꯨ ꯃꯃꯧ ꯑꯇꯣꯝꯕꯤ ꯑꯣꯏꯍꯟꯁꯤꯔꯥ ꯈꯜꯂꯤꯀꯣ, ꯅꯤꯡꯖꯤꯡ ꯃꯥꯡꯖꯤꯡꯅ꯫ ꯂꯩꯃ ꯖꯒꯣꯏ ꯀꯠꯀꯗꯧꯔꯤ꯫ ꯀꯣꯛꯇ ꯀꯖꯦꯡ ꯂꯩ, ꯈ꯭ꯋꯥꯡꯐꯤ, ꯐꯤꯗꯨꯞ ꯑꯉꯧꯕ, ꯁꯅꯥꯒꯤ ꯐꯤꯒꯦ, ꯔꯦꯁꯟ ꯐꯨꯔꯤꯠ ꯍꯪꯒꯥꯝ ꯃꯄꯥꯟꯅꯤ꯫ ꯅꯥꯞꯄꯒꯤ ꯅꯥꯌꯦꯟ ꯃꯔꯩ ꯄꯔꯦꯡ꯫ ꯈꯣꯡꯈꯥꯅ ꯏꯍꯥꯡ ꯍꯥꯡ, ꯈꯨꯠꯇ ꯈꯨꯗꯣꯞ, ꯂꯥꯏꯕꯛꯇ ꯆꯟꯗꯟ꯫ ꯇꯨꯡꯌꯥꯟ ꯁꯝꯂꯥꯡꯅ ꯖꯝ ꯖꯝ꯫ ꯁꯥꯏꯅꯣꯜꯗꯤ ꯂꯣꯏꯅ ꯈꯣꯝꯖꯤꯟꯖ ꯍꯨꯒꯠꯆꯩ꯫ ꯑꯍꯧꯕꯗ ꯊꯣꯏꯅꯨꯅ ꯖꯒꯣꯏ ꯃꯀꯣꯛ ꯆꯤꯡ, ꯃꯅꯥꯎ ꯑꯅꯤꯅ ꯇꯨꯡꯏꯟꯅ ꯖꯒꯣꯏ ꯊꯧꯒꯜꯖꯒꯅꯤ꯫ ꯃꯌꯥꯏ ꯆꯜꯂꯛꯄꯗ ꯑꯉꯣꯝ ꯁꯤꯖ ꯑꯇꯩ ꯃꯧꯁꯤꯡꯅ ꯌꯥꯎꯁꯤꯟꯕ ꯌꯥꯒꯅꯤ ꯂꯩꯃ ꯖꯒꯣꯏ ꯑꯁꯤ꯫ ꯈꯨꯔꯥꯏ ꯂꯩꯃꯅ ꯀꯣꯏꯅ ꯑꯃꯨꯛꯇꯪ ꯌꯦꯡ, ꯈꯨꯗꯣꯝꯕꯤ ꯊꯥꯡꯒꯠ ꯎꯠꯂꯒ ꯖꯒꯣꯏ ꯍꯧꯔꯣ ꯌꯥꯊꯪ ꯄꯤ꯫ ꯁꯦꯝ ꯁꯥ ꯂꯩꯔꯕ ꯖꯒꯣꯏ ꯖꯟꯇ꯭ꯔ ꯄꯥꯏꯕꯁꯤꯡ ꯈꯣꯡꯒꯠꯄ ꯍꯧꯏ꯫ ꯄꯦꯅꯥ ꯈꯣꯡꯒꯠꯄ ꯍꯧꯈ꯭ꯔꯦ꯫ ꯃꯍꯩ ꯃꯍꯩ ꯇꯨꯃꯤꯟ ꯃꯉꯛ ꯊꯥꯡꯒꯠ ꯁꯪꯂꯦꯟ ꯃꯌꯥꯏꯔꯣꯝꯗ ꯃꯃꯤꯠ ꯄꯨꯝꯕ ꯌꯦꯡꯅꯩ꯫ ꯊꯣꯏꯅꯨꯅ ꯖꯒꯣꯏ ꯇꯥꯟ ꯒꯤꯠ ꯅꯝ ꯃꯈꯨꯠ ꯑꯅꯤ ꯊꯕꯥꯛ ꯑꯣꯏꯔꯞ ꯊꯥꯡꯒꯠ ꯁꯪꯂꯦꯟ ꯇꯝꯅ ꯆꯪꯁꯤꯜꯂꯛꯏ꯫ ꯅꯥꯀꯜ ꯑꯃꯔꯣꯝꯗꯒꯤꯅ ꯃꯦꯡꯅ ꯇꯞꯅ, "ꯁꯅꯔꯦꯝꯕꯤ ꯊꯣꯔꯛꯂꯣ, ꯅꯥꯍꯨꯝ ꯀꯣꯟꯖꯦꯡ ꯁꯥꯕꯤꯒꯦ, ꯂꯥꯏ ꯈꯨꯕꯥꯛ ꯈꯨꯕꯤꯒꯦ, ꯁꯅꯔꯦꯝꯕꯤ ꯊꯣꯔꯛꯂꯣ, ꯍꯩꯔꯥꯡ ꯈꯣꯏꯅꯤꯗ ꯆꯥꯅꯕ ꯍꯩꯅꯤꯗ꯫" ꯁꯤꯕꯨꯗ ꯊꯣꯏꯅ ꯍꯥꯎꯕ ꯍꯩꯗꯤ ꯆꯤꯟꯗꯝꯕ ꯍꯩꯅꯤꯗ꯫ ꯊꯕꯥꯅ ꯇꯨꯡ ꯏꯜꯂꯤ ꯃꯇꯥꯡ ꯑꯗꯨ ꯑꯍꯜꯁꯨ ꯇꯥꯗꯦ, ꯑꯅꯤꯁꯨꯕꯤꯁꯨ ꯅꯣꯛꯇꯦ, ꯌꯥ ꯌꯥ꯫ ꯈꯣꯟꯗꯤ ꯊꯣꯛꯇꯦ, ꯅꯨꯡꯒꯤ ꯋꯥꯅꯤ꯫ ꯑꯍꯜꯁꯤꯅ ꯃꯔꯦꯞ ꯈꯔ ꯍꯦꯜꯂꯤ꯫ ꯑꯇꯣꯟꯕꯤꯁꯤꯅ ꯁꯕꯥꯟ ꯐꯖꯩ, ꯃꯩꯗꯥ ꯀꯣꯏꯗꯥ ꯏꯃꯥꯟ ꯃꯥꯟꯅꯩ꯫ ꯁꯤꯒꯤꯅꯤ ꯃꯄꯨꯔꯣꯏꯕ ꯑꯃꯠꯇ ꯑꯣꯏ, ꯃꯆꯤꯜ ꯃꯅꯥꯎꯕꯨ ꯑꯣꯏꯖꯕꯗꯤ꯫ ꯊꯕꯥ ꯈꯠ ꯈꯠ ꯂꯥꯎꯕꯒꯤ ꯍꯧꯅꯕꯤ ꯖꯒꯣꯏ ꯈꯨꯊꯦꯛ ꯑꯃ ꯁꯣꯏꯈꯤꯕ, ꯑꯇꯩꯗꯤ ꯎꯗꯦ, ꯈꯣꯝꯗꯣꯟꯕꯤꯅ ꯎꯈꯤ꯫ ꯍꯥꯏ, ꯈꯠꯂꯤꯗ ꯁꯤꯃꯥ ꯈꯜꯂꯤ꯫ ꯊꯕꯥꯛ ꯀꯤꯔꯣꯛ ꯃꯅꯦꯝ ꯃꯥꯏꯀꯩ ꯌꯦꯡꯖꯩ꯫ ꯈꯣꯝꯗꯣꯟꯕꯤ ꯈꯨꯗꯣꯝꯕꯤ ꯎꯠꯇꯨꯅ ꯑꯃꯨꯛ ꯍꯟꯅ ꯁꯣꯏꯍꯟꯒꯅꯨ ꯏꯪꯒꯤꯠ꯫ ꯊꯕꯥ ꯃꯀꯣꯛ ꯅꯣꯜꯂꯤ꯫ ꯈꯠ ꯈꯠ ꯂꯥꯎꯔꯝꯕ ꯉꯦꯛ ꯅꯦꯝꯃꯤ꯫ ꯑꯁꯤꯒꯨꯝꯕ ꯅꯨꯄꯤꯒꯤ ꯊꯧꯔꯝ ꯑꯁꯤꯒꯤ ꯈ꯭ꯋꯥꯏꯗꯒꯤ ꯅꯨꯡꯉꯥꯏꯕ ꯃꯊꯦꯜ ꯑꯃꯁꯨ ꯂꯩ꯫ ꯇꯝꯕ ꯑꯣꯏꯕꯁꯤꯡꯅ ꯍꯥꯞꯂꯤꯕ ꯃꯊꯦꯜꯅꯤ꯫ ꯌꯦꯡꯕ ꯌꯥꯗꯦ ꯍꯥꯏꯕꯅ ꯍꯦꯟꯅ ꯌꯦꯡꯅꯤꯡꯍꯟꯕꯅꯤ꯫ ꯇꯧꯍꯩꯗꯦ ꯍꯥꯏꯅꯕꯅ ꯍꯦꯛ ꯃꯇꯧ ꯅꯤꯡꯕꯒꯨꯝ꯫ ꯈꯣꯝꯗꯣꯟꯕꯤꯅ ꯃꯃꯧꯁꯤꯡꯒꯤ ꯃꯃꯜ ꯍꯥꯞꯅꯕ ꯁꯤꯜꯂꯤꯕ ꯊꯧꯔꯥꯡ ꯁꯨꯝ ꯆꯠꯊꯔꯛꯏ꯫ ꯇꯝꯕ ꯆꯪꯐꯗꯦ ꯍꯥꯏꯕ ꯂꯩꯃ ꯖꯒꯣꯏꯗ ꯇꯝꯕꯁꯤꯡꯅ ꯍꯨꯔꯥꯟ ꯍꯨꯔꯥꯟꯗꯨꯅ ꯌꯦꯡꯕ꯫ ꯃꯁꯤꯒꯤ ꯃꯍꯥꯎ ꯑꯁꯤ ꯇꯣꯉꯥꯟꯕꯅꯤ꯫ ꯈꯣꯝꯗꯣꯟꯕꯤ ꯐꯤꯖꯪ ꯈꯜꯂꯤꯕ ꯔꯣꯝꯗ ꯊꯧꯈ꯭ꯔꯕ ꯃꯤꯠ ꯑꯅꯤꯅ ꯌꯦꯡꯂꯨꯕꯅꯤ꯫ ꯎꯏ, ꯇꯝꯕ ꯀꯌꯥꯅꯣ ꯍꯨꯔꯥꯟꯗꯨꯅ ꯐꯤꯖꯪ ꯑꯍꯣꯕ ꯂꯛꯇ ꯌꯦꯡꯂꯤꯕ꯫ ꯀꯣꯛꯇꯣꯜ ꯑꯃ ꯎꯕꯗ ꯍꯦꯛ ꯈꯪ, ꯃꯆꯥ ꯂꯟꯆꯦꯟꯕꯅꯤ꯫ ꯏꯆꯥꯎ ꯆꯥꯎꯈꯩ ꯃꯥꯕꯨ ꯀꯤꯕ ꯈꯪꯗ ꯊꯣꯏꯅꯨ ꯊꯕꯥ ꯌꯦꯡꯂꯤꯕꯅꯤ꯫ ꯍꯦꯟꯅ ꯂꯛꯅꯅꯤꯡꯈ꯭ꯔꯗꯨꯅ ꯃꯅꯥꯏ ꯑꯃ ꯀꯧꯁꯤꯟ ꯈꯣꯝꯗꯣꯟꯕꯤꯅ ꯇꯞꯅ ꯅꯥꯞꯄ ꯃꯌꯥ ꯆꯪꯁꯤꯟꯗꯨꯅ ꯍꯥꯏꯈꯤ, "ꯍꯩ, ꯑꯉꯣꯝ ꯂꯝꯍꯦꯟꯕ ꯄꯥꯈꯪ ꯀꯅꯥꯅꯣ ꯂꯩꯃ ꯖꯒꯣꯏ ꯍꯨꯔꯥꯟꯗꯨꯅ ꯐꯤꯖꯪ ꯃꯔꯨꯝꯗ ꯌꯦꯡꯖꯕ ꯁꯥꯕꯗꯤ? ꯑꯩꯅ ꯐꯥꯔꯕꯗꯤꯅꯦ, ꯃꯔꯨ ꯀꯣꯛꯀꯅꯤ, ꯃꯌꯥꯝ ꯃꯥꯡꯗ ꯈꯣꯡꯒꯣꯏꯅꯕꯤꯒꯅꯤ ꯇꯝꯃꯤ꯫ ꯆꯠꯂꯨ ꯊꯨꯅ꯫" "ꯐꯒꯅꯤ ꯈꯨꯔꯥꯏ ꯂꯩꯃꯥꯕꯤ꯫" ꯃꯅꯥꯏꯅ ꯌꯥꯊꯪꯗꯣ ꯂꯟꯆꯦꯟꯕ ꯑꯃꯗꯤ ꯑꯇꯩ ꯃꯥꯒ ꯂꯩꯃꯤꯟꯅꯔꯤꯕꯁꯤꯡꯗ ꯏꯀꯥꯏꯔꯞ ꯅꯣꯂꯨꯛꯅ ꯇꯝꯂꯨꯏ꯫ ꯂꯟꯆꯦꯟꯕ ꯏꯀꯥꯏ ꯈꯥꯡꯗꯒꯤ ꯀꯩꯁꯨ ꯈꯨꯝꯂꯝꯗꯅ ꯍꯦꯛ ꯆꯠꯊꯣꯛꯈꯤ ꯂꯥꯞꯇꯛꯅ꯫ ꯍꯟꯈꯤꯔꯣꯏ꯫ ꯖꯒꯣꯏ ꯍꯨꯔꯥꯟꯗꯨꯅ ꯌꯦꯡꯕ ꯑꯁꯤ ꯌꯥꯝꯅ ꯅꯨꯡꯉꯥꯏꯈ꯭ꯔꯕꯅꯤ꯫ ꯏꯀꯥꯟ ꯀꯥꯟꯅꯗ ꯑꯃꯨꯛ ꯆꯪꯁꯤꯟ ꯑꯇꯣꯞꯄ ꯃꯐꯝ ꯑꯃꯗꯒꯤ ꯁꯪꯂꯦꯟ ꯇꯝꯅ ꯌꯦꯡꯂꯛꯏ꯫ ꯈꯣꯝꯗꯣꯟꯕꯤ ꯎꯏ, ꯑꯗꯨꯕꯨ ꯈꯪꯁꯤꯟꯅꯗꯦ꯫ ꯉꯥꯏꯍꯥꯛ ꯌꯦꯡꯖꯁꯅꯨ ꯈꯟ ꯃꯥꯜꯂꯤ꯫ ꯑꯗꯨꯕꯨ ꯉꯛꯂꯤꯕꯗꯤ ꯃꯆꯥ ꯄꯥꯔꯤ ꯄꯤꯁꯛꯇꯤ ꯎꯗꯦ꯫ ꯍꯨꯔꯥꯟꯅ ꯌꯦꯡꯐꯝ ꯊꯣꯛꯏꯅ ꯃꯥꯁꯨ꯫ ꯃꯥꯒꯤ ꯌꯥꯏꯁꯤ ꯖꯒꯣꯏ ꯁꯥꯒꯗꯧꯔꯤ, ꯑꯗꯨꯒ ꯄꯥꯔꯤꯗꯤ ꯀꯗꯥꯏꯗꯅꯣ? ꯈꯣꯝꯗꯣꯟꯕꯤ ꯃꯥꯏꯀꯩ ꯁꯤꯟꯕ ꯊꯨꯡꯅ ꯌꯦꯡꯂꯛꯏꯗꯣ꯫ ꯊꯣꯏꯅꯨ ꯊꯕꯥꯅ ꯑꯍꯥꯟꯕ ꯏꯁꯩ ꯇꯥꯡꯀꯛ ꯑꯗꯨ ꯃꯄꯨꯡ ꯐꯥꯅ ꯊꯧꯒꯠꯈ꯭ꯔꯦ꯫ ꯍꯦꯃꯥꯅ ꯑꯅꯤꯁꯨꯕ ꯏꯁꯩ ꯇꯥꯡꯀꯛꯇ ꯁꯪꯂꯦꯟꯅꯨꯡꯗ ꯃꯆꯦꯝ ꯑꯅꯤ ꯇꯨꯡ ꯏꯟꯅ ꯖꯒꯣꯏ ꯊꯧꯒꯜ ꯆꯪꯒꯅꯤ꯫ ꯃꯇꯥꯏꯗ ꯂꯩꯁꯤꯟꯗꯨꯅ ꯃꯐꯤ ꯁꯦꯝꯕ ꯂꯣꯏꯖꯔꯦ꯫ ꯑꯉꯣꯝ ꯃꯅꯥꯏ ꯅꯨꯄꯤ ꯑꯃꯅ ꯆꯦꯛꯁꯤꯟꯅ ꯀꯗꯥꯏꯗ ꯁꯣꯏꯈꯤꯒꯗꯒꯦ ꯌꯦꯡꯖꯩ꯫ ꯑꯍꯥꯟꯕ ꯂꯩꯃ ꯖꯒꯣꯏꯅꯤ ꯍꯦꯃꯥꯒꯤ ꯑꯉꯣꯝ ꯀꯣꯅꯨꯡꯗ ꯀꯠꯆꯕ꯫ ꯃꯤꯍꯨꯜ ꯇꯤꯡ ꯇꯤꯡ꯫ ꯃꯔꯥꯡ ꯃꯔꯥꯡꯗꯅꯦ ꯂꯣꯌꯨꯝꯕ ꯃꯁꯛ ꯎꯒꯦ ꯐꯪꯈꯤꯗ꯭ꯔꯦ꯫ ꯉꯁꯥꯏ ꯑꯌꯨꯛꯇꯒꯤꯁꯨ ꯑꯣꯟꯊꯣꯛꯄꯅꯤꯗꯣ꯫ ꯂꯣꯌꯨꯝꯕ ꯃꯥꯡꯗꯁꯨ ꯖꯒꯣꯏ ꯊꯧꯒꯟꯅꯤꯡꯏ, ꯑꯗꯨꯕꯨ ꯐꯪꯗꯦ꯫ ꯍꯣꯔꯦꯟ ꯅꯨꯃꯤꯗꯥꯡꯒ ꯇꯨꯝꯂꯣꯏ꯫ ꯖꯒꯣꯏ ꯁꯥꯒꯦ ꯂꯣꯌꯨꯝꯕ ꯃꯥꯡꯗ ꯏꯈꯠ ꯈꯠꯇꯨꯅ ꯍꯦꯛ ꯈꯜꯂꯤ꯫ ꯍꯦꯃꯥ ꯃꯇꯥꯡ ꯆꯥꯗ ꯇꯨꯃꯤꯟ ꯉꯥꯎꯕꯤꯁꯦ꯫ ꯄꯨꯡ ꯇꯥꯟ ꯑꯃ ꯁꯠ ꯍꯣꯡꯂꯛꯏ꯫ ꯏꯁꯩ ꯁꯨꯔ ꯑꯃ ꯍꯣꯡꯂꯛꯏ꯫ ꯇꯥꯏꯅꯕ ꯃꯇꯥꯡꯗꯨꯗ ꯍꯦꯃꯥ ꯃꯀꯣꯛ ꯅꯣꯟꯅ ꯁꯪꯂꯦꯟ ꯃꯅꯨꯡꯗ ꯂꯩꯃꯥꯏꯗ ꯃꯔꯥꯏꯕꯛ ꯑꯍꯨꯝꯂꯛ ꯀꯠꯆ ꯆꯪꯈ꯭ꯔꯦ꯫ ꯇꯥꯟ ꯒꯤꯠ ꯐꯥꯗꯨꯅ ꯃꯈꯨꯠ ꯂꯩꯅ ꯂꯩꯅ ꯏꯁꯩ ꯁꯩꯍꯦꯛꯅ ꯅꯨꯡꯁꯤꯕꯅꯤ꯫ ꯆꯦꯛꯂꯥ ꯄꯥꯏꯈꯔꯕꯗ ꯄꯥꯝꯕꯤ ꯍꯟꯖꯤꯜꯂꯛꯄꯗ ꯆꯦꯛꯂꯥꯒꯤ ꯀꯥꯏꯗꯣꯡ ꯐꯝ ꯈꯪꯗꯕꯅ ꯄꯣꯝꯕꯤ ꯌꯥꯔꯦꯐꯝ ꯈꯪꯗꯕꯅ ꯄꯣꯝꯕꯤ ꯀꯛꯉꯥꯎꯅꯈꯔꯦ꯫ ꯁꯥꯕꯤꯅꯦ ꯃꯆꯥ ꯄꯥꯝꯃꯨꯕꯤ꯫ ꯃꯊꯪ ꯇꯥꯡꯀꯛꯇ ꯑꯉꯣꯝ ꯁꯤꯖꯁꯤꯡ ꯊꯣꯏꯅꯥꯎꯁꯨ ꯃꯔꯛꯇ ꯌꯦꯞꯁꯤꯟ ꯃꯆꯦꯝ ꯊꯣꯏꯅꯨ ꯇꯨꯡꯏꯟ ꯖꯒꯣꯏ ꯊꯧꯒꯟꯈ꯭ꯔꯦ꯫ ꯐꯅ ꯀꯨꯏꯅ ꯁꯥꯈꯤ ꯖꯒꯣꯏ꯫ ꯈꯨꯔꯥꯏ ꯂꯩꯃ ꯃꯕꯨꯛ ꯄꯦꯟꯈꯤ꯫ ꯄꯦꯟꯈꯤꯗꯕ ꯍꯥꯏꯕꯕꯨ ꯃꯆꯥ ꯄꯥꯔꯤ ꯄꯤꯁꯛꯅ ꯃꯌꯥꯝꯕꯒꯨꯝ ꯖꯒꯣꯏ ꯍꯨꯔꯥꯟꯗꯨꯅ ꯌꯦꯡꯈꯤꯗꯦ꯫ ꯈꯨꯔꯥꯏ ꯂꯩꯃ ꯃꯕꯨꯛ ꯄꯦꯟꯈꯤ꯫ ꯄꯦꯟꯈꯤꯗꯕ ꯍꯥꯏꯕꯕꯨ ꯃꯆꯥ ꯄꯥꯔꯤ ꯄꯤꯁꯛꯅ ꯃꯌꯥꯝꯕꯒꯨꯝ ꯖꯒꯣꯏ ꯍꯨꯔꯥꯟꯗꯨꯅ ꯌꯦꯡꯈꯤꯗꯦ꯫ ꯖꯒꯣꯏ ꯂꯣꯏꯔꯛꯄꯗ ꯈꯨꯔꯥꯏ ꯂꯩꯃꯅ ꯈꯣꯟꯖꯦꯜ ꯍꯧꯔꯞꯅ ꯄꯨꯝꯅꯃꯛ ꯇꯥꯔꯁꯅꯨ ꯃꯇꯥꯒꯨꯝꯅ, "ꯂꯝꯍꯦꯟꯕ ꯀꯅꯥ ꯀꯅꯥꯅꯣ? ꯐꯤ ꯐꯤꯖꯪ ꯃꯔꯨꯝꯗꯒꯤ ꯅꯀꯣꯛ ꯂꯤꯈꯠ ꯂꯤꯈꯠꯇꯨꯅꯒ꯫ ꯈꯪꯒꯅꯤꯗꯣ, ꯐꯥꯗꯨꯅ ꯃꯔꯨ ꯀꯣꯛꯎꯗꯣ ꯂꯣꯏꯅꯃꯛ꯫ ꯀꯅꯥ ꯂꯩ ꯂꯥꯟꯃꯤꯁꯥ? ꯐꯥꯎ, ꯐꯥꯎ꯫ ꯄ꯭ꯔꯞ ꯄ꯭ꯔꯞ ꯇꯥꯅꯧ꯫ ꯑꯗꯨꯒ ꯄꯨꯁꯤꯜꯂꯛꯎ ꯃꯁꯤꯗ꯫" ꯃꯍꯩ ꯃꯍꯩ ꯏꯈꯪ ꯈꯪꯅ ꯆꯦꯟꯅꯈꯤ ꯃꯥꯏꯀꯩ ꯈꯪꯗ꯫ ꯂꯟꯆꯦꯟꯕ ꯁ꯭ꯋꯥꯏ ꯃꯥꯡꯈꯤ꯫ ꯊꯣꯏꯅꯨ ꯊꯕꯥ ꯃꯕꯨꯡꯉꯣ ꯃꯇꯧ ꯈꯪꯕꯅ ꯍꯨꯔꯥꯟꯅ ꯄꯦꯟꯖꯅ ꯅꯣꯛꯆꯔꯤꯕ꯫ ꯈꯨꯔꯥꯏ ꯂꯩꯃ ꯅꯥꯛ ꯌꯦꯠꯇ ꯊꯧꯒꯜꯅꯥꯏ ꯑꯅꯤꯈꯛ ꯂꯩ꯫ ꯃꯥꯒꯤ ꯑꯆꯥꯟꯕ ꯇꯝꯕ ꯑꯅꯤꯅꯤ꯫ ꯍꯨꯃꯥꯏ ꯑꯆꯧꯕꯤ ꯄꯥꯏꯗꯨꯅ ꯍꯨꯃꯥꯏꯅꯔꯤꯕꯅꯤ ꯉꯁꯥꯏꯗꯒꯤ꯫ ꯃꯈꯣꯏ ꯑꯅꯤꯗꯤ ꯃꯔꯥꯏꯕꯛ ꯐꯩ꯫ ꯖꯒꯣꯏ ꯂꯣꯏꯅ ꯌꯦꯡꯕ ꯃꯐꯪꯖꯩ꯫ ꯑꯗꯨꯕꯨ ꯑꯃꯗꯤ ꯃꯥꯏꯈꯨꯝꯅꯩ꯫ ꯈꯨꯔꯥꯏ ꯂꯩꯃ ꯅꯣꯛꯂꯗꯨꯅ ꯃꯌꯥꯝ ꯃꯥꯡꯗ ꯀꯩꯁꯨ ꯈꯟꯗ, "ꯑꯩꯒꯤ ꯄꯥꯔꯤ ꯄꯤꯁꯛꯇꯤ ꯐꯤꯖꯪ ꯃꯔꯨꯝꯗ ꯂꯣꯠꯇꯦꯗꯣ ꯉꯁꯤꯗꯤ꯫ ꯍꯥꯏ, ꯏꯅꯦꯝꯒꯤ ꯇꯣꯝꯕꯤ, ꯖꯒꯣꯏ ꯍꯨꯔꯥꯟꯗꯨꯅ ꯌꯦꯡꯕ ꯂꯥꯛꯎ ꯏꯟꯁꯤꯜꯂꯝꯗ꯭ꯔ ꯅꯕꯨꯡꯉꯣꯗ ꯅꯪꯕꯣ?" ꯊꯕꯥꯅ ꯁꯠ ꯑꯣꯛꯇꯨꯅ ꯃꯅꯦꯝ ꯄꯥꯎꯈꯨꯝ ꯄꯤꯖꯩ꯫ "ꯏꯔꯥꯡ ꯍꯩꯇꯕꯤ ꯏꯅꯥꯎꯇꯣꯝꯕꯤꯁꯦ ꯍꯩꯖꯔꯝꯂꯣ ꯏꯟꯁꯤꯟꯕꯒ ꯏꯃꯥ ꯂꯩꯃ꯫" "ꯍꯩꯖꯗ꯭ꯔꯗꯤ ꯈꯔ ꯇꯝꯕꯤꯌꯨꯅꯦ, ꯃꯆꯦꯝ ꯅꯍꯣꯏ ꯑꯅꯤꯅ꯫" "ꯍꯟꯖꯤꯟ ꯍꯟꯖꯤꯟ ꯇꯝꯕꯤꯔꯕꯅꯦ, ꯍꯩꯌꯨ ꯀꯧꯕꯗ ꯃꯌꯥꯗꯦꯗꯣ ꯏꯃꯥ ꯂꯩꯃ꯫" ꯊꯣꯏꯅꯨꯅ ꯍꯦꯃꯥ ꯅꯥꯀꯣꯡ ꯃꯌꯥꯗ ꯅꯥꯔꯣꯟꯗ ꯆꯪꯁꯤꯟ, "ꯅꯇꯩ ꯏꯕꯨꯡꯉꯣꯗꯣ ꯃꯌꯥꯝ ꯃꯥꯡꯗ ꯃꯔꯨ ꯀꯣꯛꯅꯤ ꯀꯤꯗ ꯐꯤꯖꯪ ꯃꯔꯨꯝꯗꯩ ꯍꯨꯔꯥꯟꯗꯨꯅ ꯍꯧꯕꯗꯒꯤ ꯂꯣꯏꯕ ꯐꯥꯎꯕ ꯖꯒꯣꯏ ꯃꯤꯠꯌꯦꯡ ꯇꯥꯈꯤꯗꯣ ꯇꯣꯝꯕꯤ꯫" ꯊꯕꯥꯅ ꯈꯠ ꯈꯠ ꯂꯥꯎꯅ, "ꯑꯩꯁꯨꯅꯦ ꯏꯆꯦꯃ, ꯂꯣꯟꯅ ꯌꯦꯡꯊꯣꯛꯆꯔꯨꯏꯗꯣ꯫ ꯏꯁꯥꯕꯤꯅ ꯃꯤꯠꯆꯤꯗꯨꯝ ꯈꯠꯆꯤꯜꯂꯦ꯫ ꯀꯩꯅꯣꯝꯃꯅꯤ ꯍꯅꯨꯊꯪꯗ ꯏꯈꯠ ꯈꯠꯂꯤ꯫" ꯃꯍꯩ ꯃꯍꯩ ꯄꯦꯟꯖꯅ ꯅꯣꯛꯏ꯫ ꯍꯦꯃꯥ ꯋꯥꯔꯧꯈꯤ꯫ "ꯂꯣꯌꯨꯝꯕ ꯅꯪꯗꯤ ꯀꯩꯗꯧꯅ ꯖꯒꯣꯏ ꯍꯨꯔꯥꯟꯅ ꯏꯇꯩ ꯏꯕꯨꯡꯉꯣꯒꯨꯝ ꯌꯦꯡꯕꯤꯗꯦ?" ꯈꯨꯔꯥꯏ ꯂꯩꯃ ꯃꯥꯏꯗꯣ ꯇꯨꯡ ꯑꯣꯏꯔꯞ ꯑꯣꯟꯊꯣꯛ, "ꯍꯥꯏ, ꯈꯔ ꯇꯞꯅ ꯍꯨꯝꯃꯨ ꯍꯨꯃꯥꯏ ꯑꯗꯣ꯫ ꯏꯪꯗꯨꯝ ꯏꯪꯉꯤꯅꯦ꯫" ꯈꯨꯝꯂꯛꯇꯦ꯫ ꯈꯨꯝꯐꯝ ꯊꯣꯛꯏ ꯑꯍꯣꯏ ꯂꯩꯃꯥꯕꯤ ꯇꯞꯅ ꯍꯨꯝꯖꯒꯦ ꯍꯥꯏꯅ꯫ ꯈꯣꯝꯗꯣꯟꯕꯤ ꯃꯉꯛ ꯂꯩꯈꯠꯇꯨꯅ ꯌꯦꯡꯂꯛꯂꯤ꯫ ꯃꯥꯏꯈꯨꯝꯕ ꯍꯨꯃꯥꯏ ꯄꯥꯏꯔꯤꯕ ꯊꯧꯒꯜꯅꯥꯏ ꯌꯦꯠꯂꯣꯝ ꯊꯪꯕ ꯃꯥꯏꯀꯩꯗ ꯂꯦꯞꯂꯤꯕꯗꯨꯔꯣꯝꯗ꯫ ꯃꯥꯏꯈꯨꯝ ꯎꯞꯂꯕꯁꯨ ꯍꯥꯏꯔꯞ ꯌꯦꯡꯕꯗ ꯈꯪꯂꯤꯕꯅꯤ, ꯃꯕꯨꯛ ꯊꯣꯛꯀꯤ ꯃꯆꯥꯅꯤ꯫ ꯈꯣꯝꯗꯣꯟꯕꯤ ꯅꯣꯛꯅꯤꯡꯈꯤꯕꯅ, "ꯍꯦꯔꯥ, ꯑꯁꯨꯛ ꯇꯧ ꯉꯝꯕ, ꯃꯌꯥꯝ ꯃꯥꯡꯗ ꯂꯛꯅꯔꯒꯦ ꯈꯟꯈ꯭ꯔꯦ꯫ ꯈꯨꯕꯥꯛ ꯈꯨꯏ ꯈꯣꯝꯗꯣꯟꯕꯤ ꯃꯍꯩ ꯃꯍꯩ ꯇꯨꯃꯤꯟ ꯂꯩꯈꯤ꯫ ꯈꯣꯝꯗꯣꯟꯕꯤꯅ ꯍꯦꯃꯥꯗ ꯆꯨꯝꯗ꯭ꯔꯤꯡ ꯌꯦꯡ, "ꯍꯥꯏ, ꯇꯣꯝꯕꯤ, ꯅꯁꯥꯕꯤꯗꯤ ꯀꯗꯥꯏ ꯆꯠꯊꯣꯛꯀꯅꯤ ꯍꯥꯏꯔꯝꯕꯒꯦꯅꯦ?" "ꯏꯃꯥ ꯂꯩꯃ, ꯅꯃꯧ ꯍꯪꯖꯍꯧꯗ꯭ꯔꯦ꯫ ꯑꯌꯨꯛ ꯌꯦꯟꯗꯥ ꯑꯉꯟꯕꯗꯒꯤ ꯊꯦꯡꯅꯖꯗ꯭ꯔꯤ ꯂꯣꯌꯨꯝꯕ ꯃꯥꯕꯨꯗꯤ꯫" "ꯍꯥꯏ, ꯅꯪꯁꯨ ꯗꯟꯗꯤ ꯐꯪꯕ ꯌꯥꯎꯕ ꯇꯥꯔꯦ꯫ ꯅꯄꯨꯔꯣꯏꯕ ꯁꯦꯟꯅꯕ ꯍꯩꯇꯕꯤ ꯈꯪꯒꯅꯤꯗꯣ꯫" ꯈꯨꯔꯥꯏ ꯂꯩꯃ ꯈꯪꯁꯥꯎ ꯁꯥꯎꯖꯤꯟ ꯃꯍꯩ ꯃꯍꯩ ꯀꯤꯅꯈꯤ꯫ ꯑꯁꯨꯛ ꯍꯔꯥꯎ ꯅꯣꯛꯈꯦ ꯂꯩꯔꯝꯕ ꯏꯋꯣꯟ ꯑꯣꯟꯈꯤꯕꯗꯨꯗꯗꯤ ꯈꯨꯔꯥꯏ ꯂꯩꯃ ꯐꯨꯛ ꯍꯧꯒꯠꯈ꯭ꯔꯦ꯫ ꯃꯇꯨꯡꯗ ꯂꯦꯞꯄ ꯃꯥꯏꯈꯨꯝꯕ ꯍꯨꯃꯥꯏ ꯄꯥꯏꯕꯒꯤ ꯈꯨꯗꯥꯡ ꯇꯥꯞ ꯄꯥꯏ ꯃꯥꯡꯔꯣꯝꯗ ꯆꯤꯡꯊꯣꯛꯂꯦ꯫ ꯃꯍꯩ ꯃꯍꯩ ꯀꯔꯤꯅꯣ? ꯍꯦꯃꯥ ꯃꯤꯠꯌꯦꯡ ꯆꯣꯏꯊꯣꯛꯇꯦ꯫ ꯍꯧꯖꯤꯛꯇ ꯇꯝꯕ ꯐꯤꯕꯝ ꯃꯨꯔꯇꯤ ꯎꯔꯦ꯫ ꯍꯩꯃꯥ, ꯂꯣꯌꯨꯝꯕ ꯅꯪꯗꯤ ꯉꯁꯥꯏꯗꯒꯤ ꯁꯤꯗ ꯀꯩꯗꯧꯔꯤꯕ? ꯃꯤꯍꯨꯜ ꯑꯥ ꯌꯧꯏ꯫ ꯃꯅꯦꯝꯅ, "ꯃꯥꯏꯈꯨꯝ ꯍꯥꯡꯗꯣꯛꯎ ꯊꯧꯒꯜ ꯅꯥꯏꯅ" ꯍꯥꯏꯕ ꯏꯟꯖ ꯃꯉꯛ ꯅꯣꯟ, ꯃꯥꯏ ꯉꯥꯡꯁꯤꯟ, ꯄꯥꯔꯤ ꯃꯥꯏꯈꯨꯝ ꯍꯥꯡꯗꯣꯛꯂꯦ꯫ ꯃꯍꯩ ꯃꯍꯩ ꯌꯥ ꯂꯥꯎꯅ ꯅꯣꯛꯏ꯫ ꯏꯁ, ꯀꯔꯤ ꯃꯇꯧꯅꯣ? ꯑꯇꯩꯅ ꯐꯤꯖꯪ ꯃꯔꯨꯝꯗ ꯍꯨꯔꯥꯟ ꯌꯦꯡꯅꯕ꯫ ꯁꯤꯃꯅ ꯍꯦꯛꯇ ꯐꯣꯡꯅ ꯍꯨꯃꯥꯏ ꯄꯥꯏꯕ ꯑꯣꯏꯁꯤꯟꯅ ꯌꯦꯡꯂꯝꯂꯤꯕꯀꯣ꯫ ꯉꯝꯃꯤꯗ, ꯉꯝꯃꯤꯗ, ꯑꯉꯝꯇꯣꯟ ꯅꯪꯕꯣ꯫ ꯄꯥꯔꯤ ꯄꯤꯁꯛ, ꯅꯪ ꯂꯣꯏ ꯊꯥꯕ ꯇꯥꯔꯦ꯫ ꯂꯝ ꯑꯁꯨꯛ ꯍꯦꯟꯕ꯫ ꯑꯉꯝꯇꯣꯟ ꯅꯪꯅ ꯍꯨꯃꯥꯏ ꯄꯥꯏꯔꯝꯕ ꯑꯁꯦ ꯈ꯭ꯋꯥꯏꯗꯒꯤ ꯆꯥꯎꯕ ꯅꯔꯥꯜ꯫ ꯍꯥꯏ, ꯇꯣꯝꯕꯤ, ꯅꯪ ꯅꯄꯥꯝꯗ ꯃꯇꯝ ꯈꯔ ꯂꯩꯖꯔꯨꯒꯦꯔꯥ? ꯅꯄꯨꯔꯣꯏꯕ ꯂꯝꯍꯦꯟꯕ ꯑꯁꯤ ꯋꯥꯔꯛꯄ ꯇꯥꯔꯦ꯫ ꯂꯥꯞꯅ ꯆꯠꯍꯟꯈꯤꯕ ꯇꯥꯔꯦ꯫ ꯌꯥꯏꯗꯀꯣ, ꯑꯉꯝꯕꯤꯁꯤꯡ? ꯃꯍꯩ ꯃꯍꯩ ꯅꯣꯛꯇꯨꯅ ꯈꯨꯝꯅꯩ, ꯇꯥꯞ ꯇꯥꯞ ꯑꯣꯛꯇꯨꯅ꯫ ꯍꯩꯃꯥ, ꯂꯩꯃꯥꯕꯤ, ꯌꯦꯡꯖꯅꯤꯡꯗꯨꯅ ꯍꯨꯃꯥꯏ ꯊꯧꯒꯜꯅꯥꯏ ꯑꯣꯏꯖꯕꯅꯦ꯫ ꯉꯥꯛꯄꯤꯁꯤꯗ, ꯃꯇꯧꯁꯦ ꯅꯨꯡꯁꯤꯅꯦ꯫ ꯂꯩꯃꯥꯕꯤ, ꯊꯥꯁꯤ, ꯊꯥꯁꯤ, ꯂꯣꯏ ꯊꯥꯞꯅ꯫ ꯅꯠꯇ꯭ꯔꯕꯗꯤꯅꯦ, ꯄꯥꯔꯤ ꯄꯤꯁꯛ ꯑꯉꯝꯇꯣꯟ ꯑꯁꯦ ꯀꯥ ꯑꯃ ꯍꯦꯟꯅ ꯂꯝ ꯍꯦꯟꯈꯤ ꯇꯥꯔꯦꯗꯣ꯫ ꯅꯨꯡꯁꯤꯅꯦꯍꯦ ꯃꯇꯧꯁꯦ꯫ ꯏꯁ, ꯄꯥꯔꯤ ꯄꯤꯁꯛꯁꯤꯗꯤ ꯃꯣꯂꯤ ꯃꯣꯂꯤ, ꯃꯃꯥ ꯍꯤꯡꯆꯥꯕꯤꯁꯦ ꯀꯤꯗꯦꯗꯀꯣ꯫ ꯃꯁꯤꯅ ꯂꯣꯟꯅ ꯍꯥꯏꯅꯕꯅꯤ, ꯂꯩꯃ ꯇꯥꯍꯟꯗꯦ꯫ ꯖꯧ ꯖꯧ ꯂꯥꯡꯈꯤ꯫ ꯈ꯭ꯋꯥꯏꯗꯒꯤ ꯅꯨꯡꯉꯥꯏꯕ ꯀꯨꯝꯍꯩ ꯑꯣꯏꯈ꯭ꯔꯦꯗꯣ ꯅꯣꯡꯃꯗꯨꯒꯤ꯫ ꯍꯦꯃꯥ ꯏꯀꯥꯏ ꯅꯨꯡꯁꯤ ꯌꯥꯅꯅ ꯄꯥꯔꯤ ꯃꯥꯏꯀꯩ ꯌꯦꯡꯉꯝꯗ ꯀꯩꯗꯧꯅ ꯑꯁꯨꯝ ꯇꯧꯔꯨꯏ ꯌꯦꯡꯂꯤꯕ꯫ ꯄꯥꯔꯤ ꯃꯃꯥ ꯃꯈꯣꯡ ꯁꯣꯛꯇꯨꯅ ꯑꯃꯨꯛ ꯍꯟꯅ ꯇꯧꯖꯔꯔꯣꯏ ꯈꯨꯔꯨꯝꯖꯩ꯫ ꯈꯨꯔꯥꯏ ꯂꯩꯃꯅ ꯃꯆꯥꯕꯨ ꯍꯧꯒꯠꯄꯤꯕꯒꯤ ꯃꯍꯨꯠꯇ ꯈꯣꯜ ꯀꯟꯅ ꯂꯥꯎꯈꯤ꯫ "ꯑꯉꯝꯕꯤ ꯍꯟꯖꯕꯤ, ꯑꯁꯤꯒꯨꯝꯅ ꯂꯝ ꯍꯦꯟꯕ ꯑꯁꯦ ꯀꯔꯝ ꯋꯥꯔꯛꯀꯅꯤ? ꯅꯤꯌꯝꯗ ꯀꯔꯤ ꯆꯩꯔꯥꯛ ꯄꯤꯌꯨ ꯍꯥꯏꯕ ꯂꯩ, ꯍꯥꯏꯌꯨ ꯇꯥꯁꯤꯗꯣ꯫" ꯍꯟꯖꯕꯤꯅ ꯈꯨꯝꯂꯩ ꯃꯌꯦꯛ ꯁꯦꯡꯅ꯫ "ꯂꯩꯃꯥꯕꯤ, ꯑꯇꯩ ꯅꯠꯇꯦꯗꯣ ꯂꯝ ꯍꯦꯜꯂꯤꯕꯁꯦ꯫ ꯅꯆꯥ ꯄꯥꯔꯤ ꯄꯤꯁꯛꯁꯤ ꯗꯟꯗꯤꯁꯤꯃꯛ ꯍꯦꯛ ꯄꯤꯕꯤꯒꯦ ꯍꯥꯏꯕꯤꯔꯤꯕ꯭ꯔꯥ?" "ꯄꯤꯒꯅꯤ, ꯄꯤꯒꯅꯤ꯫ ꯂꯝꯕꯨ ꯍꯦꯜꯂꯕꯗꯤ ꯏꯆꯥ ꯃꯤꯆꯥ ꯈꯥꯏꯖꯗꯦ ꯑꯩꯍꯥꯛꯇꯤ꯫" "ꯐꯩꯗꯣ ꯂꯩꯃꯥꯕꯤ, ꯑꯁꯨꯝꯅ ꯂꯝ ꯍꯦꯟꯕꯗꯤꯅꯦ, ꯃꯅꯝꯗ ꯃꯩꯍꯨꯝꯅ ꯑꯍꯨꯝꯂꯛ ꯀꯜꯂꯨ ꯍꯥꯏꯕ ꯅꯤꯌꯝ ꯂꯩ꯫" ꯈꯣꯝꯗꯣꯟꯕꯤꯅ ꯍꯧꯅ, "ꯀꯅꯥ ꯂꯩ? ꯃꯩꯍꯨꯝ ꯂꯧꯔꯨ, ꯊꯨꯔꯛꯎ, ꯈ꯭ꯋꯥꯏꯗꯒꯤ ꯂꯨꯝꯕ ꯆꯥꯎꯕ ꯈꯜꯂꯨꯀꯣ꯫" "ꯐꯒꯅꯤ ꯈꯨꯔꯥꯏ ꯂꯩꯃꯥꯕꯤ꯫" ꯄꯥꯔꯤ ꯃꯌꯥꯝ ꯃꯥꯡꯗ ꯃꯉꯛ ꯅꯣꯟꯅ ꯂꯦꯞꯄꯤ꯫ ꯍꯣꯏꯗ, ꯀꯩꯗꯧꯏ ꯍꯥꯏꯕꯒꯦ? ꯌꯥꯏ ꯃꯁꯨꯝ ꯂꯥꯡꯒꯤꯅꯤ꯫ ꯍꯦꯃꯥꯔꯣꯝꯗ ꯍꯨꯔꯥꯟꯅ ꯌꯦꯡꯂꯨꯕ ꯃꯤꯆꯥꯅ ꯍꯦꯃꯥꯒꯤ ꯃꯤꯠꯌꯦꯡꯗꯨ ꯐꯥꯏ꯫ ꯊꯕꯥꯅ ꯅꯣꯛꯁꯤꯟꯕꯤ, ꯃꯆꯤꯜ ꯌꯥꯡꯕꯒꯤ ꯍꯧꯅꯕꯤ ꯍꯧꯅ, "ꯏꯃꯥ ꯂꯩꯃꯥ, ꯃꯩꯍꯨꯝꯒ ꯀꯤꯗꯦꯗꯣ ꯑꯩꯈꯣꯏ ꯄꯥꯔꯤ ꯄꯤꯁꯛꯇꯤ꯫ ꯇꯧꯍꯩꯗꯦ ꯍꯥꯏꯔꯃꯛꯇꯗ ꯃꯤꯠ ꯉꯥꯎꯔꯦ꯫ ꯇꯨ, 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 ꯃꯌꯥꯝ ꯎꯕꯤꯗ꯭ꯔꯣ? ꯎꯏ, ꯎꯏ, ꯎꯏ꯫ ꯃꯩꯍꯨꯝ ꯆꯩꯐꯨ ꯃꯁꯤꯡ ꯍꯦꯟꯁꯤ, ꯍꯦꯟꯁꯤ꯫" ꯂꯛꯅꯐꯝ ꯑꯣꯏꯈꯤ ꯄꯥꯔꯤꯗꯨ꯫ ꯈꯣꯝꯗꯣꯟꯕꯤꯅ ꯈꯥꯝꯗ꯭ꯔꯕꯔꯥ ꯍꯦꯛ ꯀꯨꯝꯍꯩꯔꯣꯏ ꯑꯣꯏꯈ꯭ꯔꯦ꯫ ꯍꯦꯃꯥ ꯍꯨꯔꯥꯟꯅ ꯂꯣꯌꯨꯝꯕ ꯃꯇꯧ ꯌꯦꯡꯂꯨꯏ꯫ ꯅꯣꯛꯅꯤꯡꯂꯛꯏ ꯃꯍꯥꯛꯁꯨ꯫ ꯊꯥꯖꯔꯨꯗꯦ, ꯍꯨꯃꯥꯏ ꯄꯥꯏꯕ ꯑꯣꯏꯔꯝꯒꯅꯤ ꯍꯥꯏꯕꯗꯤ꯫ ꯑꯣꯟꯊꯣꯛꯏꯗ ꯅꯍꯥꯛ ꯑꯁꯦ꯫ ꯃꯅꯥꯏꯅ ꯃꯩꯍꯨꯝ ꯄꯨꯔꯛꯂꯦ꯫ ꯁꯤꯡꯗꯣꯜꯗ ꯋꯥ ꯋꯥ ꯃꯩ ꯆꯥꯛꯂꯤꯕ ꯃꯩꯍꯨꯝ꯫ ꯃꯗꯨꯅ ꯑꯍꯨꯝꯂꯛ ꯀꯜꯂꯕꯗꯤ ꯐꯖꯅꯤ꯫ "ꯍꯥꯏ, ꯊꯣꯏꯅꯨ, ꯍꯧꯒꯠꯂꯨ꯫ ꯅꯅꯥꯎꯅꯤ, ꯅꯃꯥ ꯁꯛꯅ ꯅꯪꯅ ꯋꯥꯔꯛꯐꯝ ꯊꯣꯛꯏꯗꯣ꯫ ꯁꯪꯂꯤꯡꯕꯅ ꯀꯜꯍꯟꯗꯧ ꯁꯔꯨꯛ ꯅꯪꯅ ꯅꯈꯨꯠ ꯄꯦꯟꯅ ꯌꯩꯖꯧ, ꯅꯅꯥꯎ ꯂꯝꯍꯦꯟꯕ ꯑꯁꯦ꯫" "ꯐꯒꯅꯤꯗꯣ ꯏꯃꯥ ꯂꯩꯃ꯫" ꯊꯣꯏꯅꯨ ꯐꯨꯛ ꯍꯧꯒꯠꯂꯤ, ꯈ꯭ꯋꯥꯡꯆꯦꯠ ꯁꯦꯠꯂꯤ꯫ ꯃꯩꯍꯨꯝ ꯃꯅꯥꯏꯗꯒꯤ ꯂꯧꯈꯤ, ꯆꯦꯠꯅ ꯄꯥꯏ꯫ ꯈꯣꯝꯗꯣꯟꯕꯤ ꯍꯟꯗꯦ꯫ "ꯍꯥꯏ ꯄꯥꯔꯤ ꯄꯤꯁꯛ, ꯅꯐꯤ ꯐꯨꯔꯤꯠꯇꯣ ꯂꯧꯊꯣꯛꯎꯅꯦ꯫ ꯁꯪꯂꯦꯟ ꯃꯌꯥꯏꯗ ꯂꯦꯞꯄꯨ꯫ ꯍꯥꯏ, ꯀꯅꯥ ꯂꯩ? ꯃꯌꯥꯝꯕꯨꯡ ꯂꯟꯆꯦꯟꯕ, ꯑꯇꯩ ꯑꯉꯣꯝ ꯇꯝꯕ ꯃꯈꯩ ꯀꯧꯔꯨ꯫ ꯑꯁꯣꯝꯅ ꯑꯃꯨꯛ ꯍꯟꯅ ꯇꯧꯗꯅꯕ ꯄꯨꯝꯅꯃꯛꯅ ꯎꯍꯟꯒꯦ꯫ ꯉꯥꯏꯈꯣ, ꯉꯥꯏꯈꯣ, ꯏꯅꯦꯝꯒꯤ ꯊꯣꯏꯅꯨ꯫ ꯑꯉꯣꯝ ꯇꯝꯕ ꯃꯈꯩ ꯉꯥꯏꯈꯤꯁꯤ꯫" ꯊꯣꯏꯅꯨ ꯅꯣꯛꯂꯒ ꯂꯦꯞꯄꯤ꯫ ꯄꯥꯔꯤ ꯏꯜꯂꯤꯕ ꯂꯦꯡꯌꯥꯟ ꯐꯤ ꯂꯧꯊꯣꯛꯂꯛꯏ꯫ ꯂꯩꯃꯥꯏꯗ ꯊꯝꯒꯦ ꯇꯧꯕꯗ ꯃꯆꯦꯝꯒꯤ ꯅꯥꯀꯜꯗ ꯐꯝꯂꯝꯕꯤ ꯃꯥꯒꯤ ꯌꯥꯏꯗꯣ ꯍꯧꯒꯠꯇꯨꯅ ꯃꯅꯥꯛꯇ ꯂꯦꯞꯆꯔꯛꯏ꯫ ꯂꯦꯡꯌꯥꯟ ꯑꯗꯨ ꯇꯞꯅ ꯑꯣꯛꯆꯈꯤ꯫ ꯃꯍꯩ ꯃꯍꯩ ꯇꯨꯃꯤꯟꯅ ꯌꯦꯡꯂꯤꯕ, ꯂꯤꯠꯂꯤꯕ ꯐꯨꯔꯤꯠ ꯂꯧꯊꯣꯛꯂꯦ ꯄꯥꯔꯤ꯫ ꯅꯨꯄꯤ ꯃꯌꯥꯝꯗꯣ ꯃꯇꯤꯟ ꯌꯣꯠꯇꯨꯅ ꯁꯥꯃꯨ ꯍꯛꯆꯥꯡꯗꯨꯗ ꯌꯦꯡꯅꯩ꯫ ꯃꯤꯠ ꯀꯨꯞꯅꯗꯦ꯫ ꯍꯦꯃꯥꯅ ꯂꯣꯌꯨꯝꯕ ꯐꯨꯔꯤꯠ ꯑꯗꯨ ꯊꯨꯞꯆꯤꯟ ꯄꯥꯏꯖꯩ꯫ ꯃꯅꯥꯛꯇ ꯁꯨꯝ ꯂꯦꯞꯄꯤ꯫ ꯈꯣꯝꯗꯣꯟꯕꯤꯅ ꯍꯧꯅ ꯑꯃꯨꯛ ꯍꯥꯏꯔꯛꯏ, "ꯍꯥꯏ ꯇꯣꯝꯕꯤ, ꯁꯨꯝ ꯂꯦꯞꯄꯨ ꯀꯅꯥꯅ ꯍꯥꯏꯕꯒꯦ? ꯀꯅꯥꯒꯤ ꯌꯥꯊꯪꯅ ꯅꯪꯅ ꯑꯗꯨꯝ ꯇꯧꯕꯅꯣꯅꯦ? ꯃꯩꯍꯨꯝ ꯆꯥꯕ ꯅꯪꯁꯨ ꯌꯥꯎꯅꯤꯡꯂꯤꯕ꯭ꯔꯅꯦ ꯍꯥ?" "ꯅꯃꯧꯕꯨ ꯉꯥꯛꯄꯤꯌꯨ ꯏꯃꯥ ꯂꯩꯃ꯫" ꯍꯦꯃꯥꯅ ꯈꯨꯔꯨꯝꯖꯩ, ꯑꯗꯨꯕꯨ ꯑꯁꯨꯝ ꯂꯣꯌꯨꯝꯕ ꯅꯥꯛꯇ ꯂꯦꯞꯆꯩ, ꯂꯩꯃꯥꯏꯗ ꯌꯦꯡꯖ꯫ ꯈꯣꯡꯕꯤꯅ ꯂꯩꯃꯥꯏꯗ ꯁꯨꯔꯨ ꯁꯨꯔꯨ꯫ ꯈꯣꯝꯗꯣꯟꯕꯤꯅ ꯑꯗꯨꯝ ꯇꯧꯕꯗꯤ ꯀꯨꯝꯍꯩꯒꯤ ꯅꯠꯇꯦꯗꯣ꯫ ꯆꯥꯡꯌꯦꯡ ꯑꯃ ꯌꯦꯡꯅꯤꯡꯂꯤ, ꯑꯁꯤꯃꯗꯤ ꯈꯪꯂꯤ꯫ ꯃꯆꯥ ꯄꯥꯔꯤ ꯑꯁꯤꯅ ꯍꯦꯃꯥ ꯃꯁꯨꯡ ꯂꯥꯡꯒꯤꯗꯤ ꯑꯀꯤꯕ ꯂꯩꯇ꯭ꯔꯦ꯫ ꯅꯤꯡꯊꯦꯝ ꯁꯤꯡꯅꯈ꯭ꯔꯦ꯫ ꯑꯄꯣꯛꯄꯤ ꯃꯉꯣꯟꯗ ꯑꯉꯣꯝ ꯄꯨꯝꯕꯕꯨ ꯃꯤꯅꯝꯈ꯭ꯔꯦ꯫ ꯑꯗꯨꯒ ꯍꯦꯃꯥꯅꯗꯤ ꯄꯥꯔꯤꯒꯤꯗꯃꯛ ꯀꯗꯥꯏ ꯐꯥꯎꯕ ꯂꯦꯞꯄ ꯉꯝꯒꯗꯧꯔꯤ? ꯉꯁꯤ ꯃꯇꯥꯡ ꯆꯥꯔꯤꯉꯩ ꯌꯦꯡꯍꯧꯕ ꯇꯥꯏ꯫ ꯊꯨꯅ ꯑꯉꯣꯝ ꯑꯉꯝꯕ ꯄꯨꯝꯕ ꯁꯪꯂꯦꯟ ꯃꯅꯨꯡꯗ ꯆꯪꯍꯟꯈ꯭ꯔꯦ꯫ ꯂꯟꯆꯦꯟꯕ ꯃꯅꯥꯎꯒꯤ ꯃꯇꯧꯗ ꯉꯛꯅ ꯌꯦꯡꯂꯦ꯫ ꯇꯨꯃꯤꯟ ꯇꯨꯃꯤꯟ꯫ "ꯍꯥꯏ, ꯏꯃꯧ ꯍꯟꯖꯕꯤ, ꯌꯩꯔꯣ, ꯌꯩꯔꯣ꯫ ꯉꯥꯏꯈꯣ, ꯇꯣꯝꯕꯤ, ꯈꯨꯝꯃꯨ, ꯁꯦꯡꯅ ꯈꯨꯝꯃꯨ꯫ ꯅꯪꯒꯤ ꯂꯣꯌꯨꯝꯕꯒꯤ ꯃꯤꯐꯨ ꯑꯁꯤ ꯅꯪꯒ ꯁꯔꯨꯛ ꯌꯦꯟꯅꯖꯒꯦ ꯍꯥꯏꯕꯁꯨ ꯑꯩꯅ ꯌꯥꯕꯤꯒꯅꯤ꯫ ꯅꯍꯣꯏ ꯑꯅꯤꯗꯤ ꯑꯃꯠꯇꯅꯤ꯫ ꯀꯔꯤ ꯍꯥꯏꯕꯒꯦ?" ꯄꯥꯔꯤꯅ ꯃꯤꯄꯥꯏꯅ ꯈꯨꯝꯖꯔꯛꯏ꯫ "ꯏꯃꯥ ꯂꯩꯃ, ꯅꯃꯧꯗꯤ ꯂꯥꯟꯗꯕꯅꯤ꯫ ꯑꯩ ꯈꯛꯇꯗ ꯗꯟꯗꯤ ꯐꯪꯍꯟꯕꯤꯌꯨꯗꯣ꯫" "ꯍꯩ ꯂꯝꯍꯦꯟꯕ, ꯅꯪ ꯇꯨꯃꯤꯟ ꯂꯩ꯫ ꯃꯆꯤꯜꯒ ꯏꯊꯛꯇ ꯈꯨꯝꯂꯤꯕ꯫ ꯊꯣꯏꯅꯨ, ꯃꯩꯍꯨꯝ ꯃꯁꯤꯡ ꯍꯦꯟꯒꯠꯂꯨ꯫ ꯃꯔꯤꯔꯛ ꯀꯜꯂꯨꯀꯣ꯫" "ꯐꯒꯅꯤ ꯏꯃꯥ ꯂꯩꯃ꯫" ꯍꯦꯃꯥ ꯃꯀꯣꯛ ꯅꯣꯟꯅ, "ꯏꯃꯥ ꯂꯩꯃ, ꯂꯣꯌꯨꯝꯕꯒꯤ ꯃꯍꯨꯠꯇ ꯅꯃꯧꯕꯨ ꯑꯣꯏꯅ ꯋꯥꯔꯛꯄꯤꯌꯨꯗꯣ꯫" "ꯁꯦꯡꯂꯕ꯭ꯔꯥꯗꯣ?" ꯄꯥꯔꯤ ꯃꯤꯄꯥꯏꯅ, "ꯅꯠꯇꯦ, ꯅꯠꯇꯦ, ꯏꯃꯥ ꯂꯩꯃ꯫ ꯅꯃꯧꯗ ꯀꯔꯝꯕ ꯍꯨꯝꯅ ꯌꯩꯕꯤꯒꯅꯤ? ꯅꯆꯥꯗꯤ ꯄꯥꯡꯒꯟꯕꯅꯤ꯫ ꯑꯩꯕꯨ ꯑꯣꯏꯅ ꯋꯥꯔꯛꯄꯤꯌꯨ꯫ ꯅꯃꯧꯒꯤ ꯃꯔꯥꯜ ꯂꯩꯇꯦꯗꯣ꯫" "ꯐꯩ, ꯐꯩ꯫ ꯏꯃꯥꯒꯤ ꯄꯥꯔꯤ ꯄꯤꯁꯛ, ꯅꯐꯤ ꯁꯦꯠꯆꯤꯜꯂꯨ꯫ ꯍꯥꯏ, ꯏꯃꯧ ꯑꯇꯣꯟꯕꯤꯗꯣ ꯁꯪ ꯀꯥꯆꯤꯜꯗ ꯄꯨꯁꯤꯜꯂꯨ꯫ ꯀꯥꯡꯈꯜ ꯈꯜꯂꯨ꯫ ꯑꯗꯨꯒ ꯊꯣꯏꯅꯨ, ꯅꯪꯁꯨ ꯊꯣꯛꯂꯛꯎ꯫ ꯑꯉꯣꯝ ꯑꯉꯝꯕꯤ ꯍꯟꯖꯕꯤ, ꯍꯥꯏꯒꯠ ꯍꯥꯏꯒꯠꯇꯨꯅ ꯃꯩꯍꯨꯝꯗꯨ ꯃꯔꯤꯔꯛ ꯌꯩꯌꯨ, ꯈꯨꯃꯟ ꯆꯅꯨ ꯃꯅꯝꯗꯨꯗ꯫" ꯍꯦꯃꯥ ꯃꯀꯣꯛ ꯅꯣꯟꯅ ꯄꯥꯔꯤꯗ ꯃꯐꯤ ꯁꯤꯟꯅꯔꯝꯂꯒ ꯃꯆꯦꯝ ꯃꯇꯨꯡ ꯏꯟ ꯁꯪ ꯀꯥꯆꯤꯜꯗ ꯆꯪꯈꯤ꯫ ꯄꯥꯔꯤ ꯎꯄꯥꯏ ꯂꯩꯇꯦ, ꯃꯇꯨꯡ ꯏꯟꯅꯒꯦ ꯇꯧꯏ꯫ ꯈꯣꯝꯗꯣꯟꯕꯤꯅ ꯂꯥꯟꯃꯤ ꯊꯥꯖꯤꯟ ꯐꯥꯍꯜꯂꯤ꯫ ꯀꯥꯡꯈꯜ ꯑꯄꯥꯕꯤ ꯈꯟꯈꯤ꯫ ꯑꯉꯣꯝ ꯑꯉꯝꯕꯤ ꯍꯟꯖꯕꯤꯅ ꯍꯦꯃꯥ ꯃꯅꯝꯗ ꯃꯩꯍꯨꯝ ꯃꯔꯤꯔꯛ ꯌꯩꯈꯤ ꯃꯥꯜꯂꯤ꯫ ꯐꯨꯕꯒꯤ ꯃꯈꯣꯜ ꯑꯗꯨ ꯀꯌꯥ ꯁꯥꯊꯤꯈꯤꯕ꯫ ꯃꯩꯍꯨꯝꯅ ꯎꯟꯁꯥꯗ ꯌꯩꯕꯒꯤ ꯍꯧꯔꯛꯄ ꯃꯈꯣꯜꯅ ꯁꯪꯂꯦꯟ ꯅꯤꯜꯂꯤ꯫ ꯂꯣꯏꯔꯒ ꯈꯣꯝꯗꯣꯟꯕꯤꯅ ꯀꯥꯡꯈꯜ ꯃꯅꯨꯡꯗ ꯆꯪꯁꯤꯟ ꯌꯦꯡꯂꯨꯏ꯫ ꯍꯦꯃꯥ ꯏꯁꯣꯟ ꯁꯣꯟꯅ ꯂꯩꯃꯥꯏꯗ ꯇꯨ, ꯃꯐꯤ ꯐꯨꯔꯤꯠ ꯂꯧꯊꯣꯛ, ꯐꯅꯦꯛ ꯈꯛ ꯏꯀꯣꯝ ꯀꯣꯝꯅ ꯃꯁꯥꯗ ꯁꯦꯠ ꯂꯩꯔꯝꯃꯤ꯫ ꯃꯀꯣꯛ ꯅꯣꯜꯂꯤ, ꯃꯌꯥ ꯎꯝꯁꯤꯟ ꯆꯩꯅꯥ ꯈꯥꯡꯂꯤ꯫ ꯃꯅꯝ ꯁꯤꯟꯕ ꯊꯨꯡꯅ ꯃꯩꯍꯨꯝꯅ ꯌꯩꯈꯤꯕꯒꯤ ꯉꯥꯛꯁꯪ ꯉꯥꯡꯅ ꯂꯩꯔꯤꯕ ꯗꯥꯛꯐꯝ ꯃꯔꯤ ꯑꯗꯨ꯫ ꯈꯣꯝꯗꯣꯟꯕꯤꯗꯤ ꯄꯦꯜꯂꯕꯒꯨꯝ ꯃꯃꯧꯅ ꯋꯥꯔꯒ ꯃꯥꯒꯤ ꯆꯥꯡꯌꯦꯡ ꯃꯥꯏ ꯄꯥꯛꯂꯒꯨꯝ ꯃꯃꯧꯕꯨ ꯀꯣꯡꯈꯠꯄꯤ꯫ "ꯏꯅꯦꯝꯒꯤ ꯊꯣꯏꯅꯨ, ꯊꯕꯥ, ꯅꯅꯥꯎꯁꯦ ꯐꯨꯔꯤꯠ ꯂꯤꯠꯁꯤꯟꯕꯤ, ꯃꯇꯣꯝꯇꯅꯗꯤ ꯉꯝꯂꯔꯣꯏꯗꯣ꯫" ꯍꯦꯃꯥ ꯇꯨꯔꯣꯏ ꯉꯥꯝꯂꯣꯏ ꯐꯝꯃꯤ, ꯃꯅꯦꯝꯗ ꯋꯥꯅ ꯌꯦꯡꯖꯩ꯫ ꯃꯅꯦꯝꯅ ꯃꯀꯣꯛꯇ ꯅꯨꯡꯁꯤꯅ ꯅꯥꯟꯊꯕꯤ꯫ "ꯑꯗꯨꯅꯤ ꯍꯦꯃꯥ, ꯊꯧꯅꯥ ꯂꯩ꯫ ꯁꯤꯗꯤ ꯀꯩꯁꯨ ꯅꯠꯇꯦꯗꯣ, ꯅꯪꯅ ꯊꯦꯡꯅꯒꯗꯕꯗꯤ꯫ ꯃꯩꯍꯨꯝ ꯆꯩꯅꯥ ꯃꯔꯤꯈꯛꯁꯤꯗꯤ ꯀꯛꯆꯦꯡꯅ ꯆꯤꯛꯄꯒꯨꯝꯕꯅꯤꯗꯣ꯫ ꯂꯝꯍꯦꯟꯕ ꯑꯩꯒꯤ ꯄꯥꯔꯤ ꯄꯤꯁꯛꯁꯦ ꯏꯅꯦꯝꯅ ꯋꯥꯔꯛꯄ ꯉꯝꯗ꯭ꯔꯕꯅꯤ꯫ ꯀꯥꯎꯔꯦꯜ ꯑꯉꯥꯎꯕ ꯑꯣꯏꯔꯦꯅ ꯁꯨꯝ ꯂꯥꯡꯒꯤꯅꯤ꯫ ꯑꯗꯨꯅ ꯃꯥꯒꯤ ꯑꯋꯥꯕꯒꯤ ꯁꯔꯨꯛ ꯅꯪꯒꯤ ꯇꯪꯈꯥꯏ ꯑꯣꯏꯌꯨꯀꯣ꯫ ꯉꯁꯤꯒꯤ ꯁꯤꯒꯨꯝ ꯑꯩꯒꯤ ꯄꯥꯔꯤ ꯄꯤꯁꯛ, ꯍꯧꯖꯤꯛꯅ ꯅꯪꯒꯤ ꯂꯣꯌꯨꯝꯕ ꯑꯣꯏꯈ꯭ꯔꯕ ꯑꯁꯦ ꯅꯪꯅ ꯁꯦꯟ꯫ ꯏꯅꯦꯝ ꯄꯦꯜ, ꯅꯪꯒꯤ ꯊꯧꯅꯤ꯫ ꯂꯥꯎ, ꯏꯅꯦꯝ ꯀꯣꯟ꯫ ꯉꯁꯤꯒꯤ ꯁꯤꯒꯨꯝ ꯅꯤꯡꯊꯦꯝ ꯃꯈꯨꯠꯇꯒꯤ ꯅꯪꯅ ꯑꯩꯒꯤ ꯐꯤꯖꯤꯒꯤ ꯃꯅꯤ ꯄꯥꯔꯤ ꯄꯤꯁꯛ ꯑꯁꯦ ꯀꯟꯗꯕ ꯌꯥꯗꯦꯀꯣ ꯏꯅꯦꯝꯒꯤ ꯍꯦꯃꯥ꯫ ꯍꯦꯃꯥ ꯇꯥꯏ, ꯃꯤꯠꯂꯨ ꯅꯥꯄꯣꯝꯗ ꯏꯔꯥ, ꯀꯥꯡꯈꯜ ꯃꯅꯨꯡꯗꯒꯤ ꯃꯃꯤ ꯁꯥꯃꯤ ꯃꯄꯥꯟꯂꯣꯝꯗ ꯌꯦꯡꯂꯨꯏ꯫ ꯅꯛꯅ ꯂꯥꯟꯃꯤꯅ ꯅꯥꯛ ꯌꯦꯠ ꯃꯈꯨꯠ ꯐꯥ ꯂꯦꯞꯂꯤ ꯃꯥꯒꯤ ꯂꯣꯌꯨꯝꯕ꯫ ꯃꯤꯄꯥꯏꯖꯔꯤ ꯃꯥꯜꯂꯦ ꯂꯣꯌꯨꯝꯕ ꯑꯁꯦ꯫ ꯍꯦꯃꯥ ꯄꯤꯔꯥꯡ ꯁꯤꯟꯊꯥ ꯃꯣꯃꯣꯟ ꯅꯣꯛꯆꯔꯨꯏ꯫ ꯍꯥꯏꯔꯤ ꯃꯤꯠꯌꯦꯡꯗꯨꯅꯗꯤ, "ꯁꯤꯗ ꯅꯠꯇꯦꯗꯣ, ꯑꯄꯪꯕꯤ ꯅꯅꯥꯎꯅ ꯅꯁꯨꯝꯂꯥꯡꯒꯤꯗꯤ ꯃꯩꯍꯨꯝ ꯂꯤꯁꯤꯡꯒꯤ ꯆꯩꯅꯥ ꯈꯥꯡꯕꯁꯨ ꯏꯔꯥꯏ ꯂꯥꯏꯅ ꯉꯝꯒꯅꯤꯗꯣ꯫ ꯅꯪꯕꯨ ꯈꯪꯕꯤꯌꯨꯕ, ꯅꯪꯕꯨ ꯃꯤꯄꯥꯏꯔꯅꯨꯕ꯫" ꯀꯥꯡꯈꯜ ꯋꯥꯡꯃꯗꯅ ꯄꯥꯔꯤ ꯂꯩꯉꯝꯗꯦ, ꯈꯥꯡꯉꯝꯗꯦ, ꯍꯤꯡꯉꯝꯗꯦ꯫